ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛꯀ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯐ꯭ꯔꯥꯟꯁꯀꯤ ꯁ꯭ꯀꯨꯜ ꯑꯃꯗ ꯃꯤꯑꯣꯏ ꯑꯃꯅ ꯊꯥꯡꯅ ꯊꯤꯟꯗꯨꯅ ꯑꯣꯖꯥ ꯑꯃ ꯍꯥꯠꯈ꯭ꯔꯦ, ꯀꯌꯥ ꯑꯃꯅ ꯑꯁꯣꯛ ꯑꯄꯟ ꯅꯪꯍꯟꯈ꯭ꯔꯦ꯫ ꯔꯤꯄꯣꯔꯠ꯫ ꯐ꯭ꯔꯥꯟꯁꯀꯤ ꯑꯋꯥꯡ ꯊꯪꯕ ꯑꯔꯥꯟ ꯁꯤꯇꯤꯗ ꯂꯩꯕ ꯁ꯭ꯀꯨꯜ ꯑꯃꯗ ꯃꯤꯑꯣꯏ ꯑꯃꯅ ꯊꯥꯡꯅ ꯊꯤꯟꯗꯨꯅ ꯑꯣꯖꯥ ꯑꯃ ꯍꯥꯠꯂꯝꯂꯦ, ꯑꯗꯨꯒ ꯃꯤꯑꯣꯏ ꯈꯔꯅ ꯑꯁꯣꯛ ꯑꯄꯟ ꯅꯪꯍꯜꯂꯝꯂꯦ꯫ ꯉꯁꯤ ꯊꯣꯛꯈꯤꯕ ꯊꯧꯗꯣꯛ ꯑꯁꯤꯒꯤ ꯃꯇꯥꯡꯗ ꯊꯤꯖꯤꯟꯅꯕꯒꯤꯗꯃꯛꯇ ꯑꯦꯟꯇꯤ ꯇꯦꯔꯣꯔꯤꯖꯝ ꯄ꯭ꯔꯣꯁꯤꯀ꯭ꯌꯨꯇꯔ ꯑꯣꯐꯤꯁꯇ ꯁꯤꯟꯅꯈ꯭ꯔꯦ ꯍꯥꯏꯅ ꯂꯩꯉꯥꯛꯀꯤ ꯃꯥꯏꯀꯩꯗꯒꯤ ꯐꯣꯡꯗꯣꯔꯛꯂꯤ꯫ ꯄꯦꯔꯤꯁꯀꯤ ꯔꯤꯖꯅꯦꯜ ꯄꯥꯁ ꯗꯦ ꯀꯥꯂꯥꯏꯁ ꯑꯣꯊꯣꯔꯤꯇꯤꯅ ꯐꯣꯡꯗꯣꯔꯛꯄ ꯃꯤꯍꯥꯠꯄ ꯑꯗꯨ ꯁ꯭ꯀꯨꯜ ꯑꯗꯨꯒꯤ ꯑꯣꯖꯥ ꯑꯃꯗꯤ ꯁ꯭ꯀꯨꯜꯒꯤ ꯁꯦꯀ꯭ꯌꯨꯔꯤꯇꯤ ꯒꯥꯔꯗ ꯑꯃꯗꯁꯨ ꯑꯦꯇꯦꯛ ꯇꯧꯗꯨꯅ ꯁꯣꯛꯍꯜꯂꯝꯈꯤ꯫ ꯃꯤꯑꯣꯏ ꯑꯗꯨ ꯐꯥꯒꯠꯄ ꯉꯝꯈ꯭ꯔꯦ ꯍꯥꯏꯔꯤ꯫ ꯃꯤꯍꯥꯠꯄ ꯃꯤꯑꯣꯏ ꯑꯗꯨ ꯔꯁꯤꯌꯥꯗ ꯄꯣꯛꯄ ꯆꯦꯆꯦꯟ ꯃꯆꯥꯅꯤ꯫ ꯍꯥꯟꯅꯅ ꯄꯦꯔꯤꯁꯀꯤ ꯂꯥꯏꯁꯤ ꯀꯝꯕꯦꯠ ꯍꯥꯏ ꯁ꯭ꯀꯨꯜꯗ ꯃꯍꯩꯔꯣꯏ ꯑꯣꯏꯅ ꯇꯝꯂꯛꯄ ꯃꯤꯁꯛꯅꯤ꯫ ꯄꯨꯂꯤꯁꯅ ꯄꯤꯔꯛꯄ ꯄꯥꯎ ꯑꯃꯗ ꯍꯥꯏ, ꯃꯤꯑꯣꯏ ꯑꯁꯤ ꯔꯦꯗꯤꯀꯦꯜ ꯏꯁꯂꯥꯃꯤꯖꯝꯒꯤ ꯅꯛꯅꯕ ꯃꯤꯁꯛ ꯑꯣꯏꯕꯒ ꯂꯣꯏꯅꯅ ꯁꯦꯀ꯭ꯌꯨꯔꯤꯇꯤ ꯔꯤꯁꯛ ꯂꯩꯕ ꯃꯤꯑꯣꯏꯁꯤꯡꯒꯤ ꯋꯥꯆ ꯂꯤꯁ ꯄꯥꯏꯕ ꯃꯤꯑꯣꯏꯅꯤ꯫ ꯂꯣꯀꯦꯜ ꯃꯦꯗꯤꯌꯥ ꯔꯤꯄꯣꯔꯠꯅ ꯄꯤꯔꯛꯄ ꯔꯤꯄꯣꯔꯠ ꯑꯃꯗ ꯆꯍꯤ 20ꯂꯣꯝ ꯁꯨꯔꯕ ꯃꯤꯑꯣꯏ ꯑꯁꯤꯅ "ꯑꯜꯂꯥꯍꯨ ꯑꯛꯕꯔ" ꯍꯥꯏꯅ ꯀꯟꯅ ꯂꯥꯎꯈꯤ ꯍꯥꯏꯕ ꯋꯥꯐꯝ BFM TVꯗ ꯐꯣꯡꯗꯣꯔꯛꯈꯤꯕꯗꯨ ꯄꯨꯂꯤꯁꯅ ꯆꯞ ꯆꯥꯕ ꯀꯟꯐꯥꯔꯝ ꯇꯧꯕ ꯉꯝꯗ꯭ꯔꯤ ꯍꯥꯏꯔꯤ꯫ ꯊꯧꯗꯣꯛ ꯑꯗꯨꯗ ꯍꯛꯊꯦꯡꯅꯅ ꯌꯥꯎꯔꯨꯕ ꯐꯤꯂꯣꯖꯣꯐꯤ ꯑꯣꯖꯥ ꯃꯥꯔꯇꯤꯟ ꯗꯥꯎꯁꯥꯅ ꯐꯣꯡꯗꯣꯔꯛꯄꯗ ꯃꯈꯣꯏ ꯄꯨꯝꯅꯃꯛ ꯌꯥꯝꯅ ꯑꯋꯥꯕ ꯑꯃꯗꯤ ꯑꯀꯤꯕ ꯐꯤꯕꯝꯗ ꯂꯩꯈꯤꯕꯅꯤ꯫ ꯑꯩꯈꯣꯏꯗ ꯃꯤꯍꯥꯠꯄ ꯑꯗꯨ ꯊꯥꯡ ꯄꯥꯏꯗꯨꯅ ꯊꯤꯟꯅꯅꯕ ꯑꯦꯇꯦꯛ ꯆꯠꯊꯔꯛꯄ ꯃꯇꯝꯗ ꯃꯈꯣꯏ ꯄꯨꯝꯅꯃꯛ ꯀꯤꯈꯤ ꯑꯃꯗꯤ ꯃꯍꯥꯛ ꯎꯄꯥꯏ ꯑꯃ ꯇꯧꯗꯨꯅ ꯑꯁꯣꯛ ꯑꯄꯟ ꯌꯥꯎꯗꯅ ꯀꯥ ꯃꯅꯨꯡꯗ ꯂꯩꯁꯤꯟꯗꯨꯅ ꯊꯣꯡ ꯂꯣꯟꯁꯤꯟꯍꯧꯗꯕꯗꯒꯤ ꯑꯁꯣꯛ ꯑꯄꯟ ꯅꯪꯍꯧꯈꯤꯗꯦ꯫ BFꯅ ꯗꯤꯕꯤꯅꯥ ꯄꯤꯔꯛꯄ ꯄꯥꯎꯗ ꯍꯥꯏ, ꯊꯥꯡꯅ ꯊꯤꯟꯗꯨꯅ ꯁꯤꯈ꯭ꯔꯕ ꯃꯤꯑꯣꯏ ꯑꯗꯨ ꯐ꯭ꯔꯦꯟꯆ ꯂꯣꯟꯒꯤ ꯑꯣꯖꯥꯅꯤ, ꯑꯗꯨꯒ ꯑꯇꯣꯞꯄ ꯊꯥꯡꯅ ꯊꯤꯟꯗꯨꯅ ꯁꯣꯛꯍꯜꯂꯝꯕ ꯑꯣꯖꯥ ꯑꯗꯨꯅ ꯁ꯭ꯄꯣꯔꯠꯀꯤ ꯑꯣꯖꯥꯅꯤ ꯍꯥꯏꯔꯤ꯫ ꯃꯇꯝ ꯑꯗꯨꯗ ꯁ꯭ꯀꯨꯜ ꯑꯗꯨꯒꯤ ꯃꯍꯩꯔꯣꯏ ꯈꯨꯗꯤꯡꯃꯛꯇꯤ ꯀ꯭ꯂꯥꯁꯔꯨꯝ ꯃꯅꯨꯡꯗ ꯄꯨꯂꯞ ꯊꯝꯗꯨꯅ ꯑꯁꯣꯛ ꯑꯄꯟ ꯊꯣꯛꯇꯅꯕ ꯁꯤꯟꯅꯈꯤ ꯍꯥꯏꯔꯤ꯫ ꯊꯧꯗꯣꯛ ꯑꯁꯤ ꯊꯣꯛꯇ꯭ꯔꯤꯉꯩ ꯅꯣꯡꯃ ꯃꯥꯡꯑꯣꯏꯅꯅ ꯂꯩꯕꯥꯛ ꯑꯁꯤꯒꯤ ꯄ꯭ꯔꯁꯤꯗꯦꯟꯠ ꯏꯃꯥꯅꯨꯑꯦꯜ ꯃꯦꯀ꯭ꯔꯣꯟꯅ ꯇꯦꯂꯤꯚꯤꯖꯟꯗ ꯄꯤꯕ ꯄꯥꯎꯖꯦꯜ ꯑꯃꯗ ꯐ꯭ꯔꯦꯟꯆꯀꯤ ꯃꯤꯌꯥꯝꯅ ꯑꯃꯠꯇ ꯑꯣꯏꯅ ꯍꯧꯖꯤꯛ ꯁꯣꯛꯅꯔꯤꯕ ꯏꯖꯔꯦꯜ ꯑꯃꯗꯤ ꯍꯃꯥꯁꯀꯤ ꯂꯥꯟꯐꯝ ꯑꯁꯤꯗꯒꯤ ꯁꯣꯛꯇꯅꯕ ꯆꯦꯛꯁꯤꯟꯅ ꯂꯩꯒꯗꯕꯅꯤ ꯍꯥꯏꯕ ꯋꯥꯐꯝ ꯐꯣꯡꯗꯣꯛꯈꯤꯕ ꯂꯩꯈꯤꯕꯅꯤ꯫ ꯊꯧꯗꯣꯛ ꯑꯗꯨꯒꯤ ꯃꯇꯥꯡꯗ ꯄꯨꯂꯤꯁꯀꯤ ꯄꯥꯎ ꯑꯃꯅ ꯔ꯭ꯌꯨꯇꯔꯁꯇ ꯐꯣꯡꯗꯣꯔꯛꯄꯗ, ꯂꯩꯕꯥꯛ ꯑꯁꯤꯗ ꯊꯣꯛꯂꯤꯕ ꯊꯥꯡꯅ ꯊꯤꯟꯕꯒꯤ ꯊꯧꯗꯣꯛ ꯑꯁꯤꯒ ꯏꯖꯔꯦꯜ ꯑꯃꯗꯤ ꯍꯃꯥꯁꯁꯤꯡꯅ ꯒꯥꯖꯥ ꯁ꯭ꯇ꯭ꯔꯤꯞꯇ ꯊꯣꯛꯂꯤꯕ ꯊꯧꯗꯣꯛ ꯑꯁꯤꯒ ꯀꯔꯤꯒꯨꯝꯕ ꯍꯤꯔꯝ ꯑꯃꯠꯇ ꯃꯔꯤ ꯂꯩꯅꯗꯦ꯫ ꯊꯧꯗꯣꯛ ꯊꯣꯛꯈ꯭ꯔꯕ ꯃꯇꯨꯡꯗ ꯉꯁꯤ ꯃꯤꯍꯥꯠꯄ ꯑꯗꯨꯒꯤ ꯃꯆꯤꯟ ꯃꯅꯥꯎ ꯑꯃꯁꯨꯡ ꯄꯨꯂꯤꯁꯅ ꯐꯥꯒꯠꯈ꯭ꯔꯦ ꯍꯥꯏꯔꯤ꯫ ꯅꯤꯡꯁꯤꯡꯕ ꯌꯥꯏ, ꯐ꯭ꯔꯥꯟꯁ ꯂꯩꯕꯥꯛ ꯑꯁꯤ ꯆꯍꯤ ꯀꯌꯥꯒꯤ ꯃꯃꯥꯡꯗꯒꯤ ꯇꯥꯡꯀꯛ ꯅꯥꯏꯅ ꯏꯁꯂꯥꯃꯤꯁꯁꯤꯡꯅ ꯑꯇꯝꯅꯅ ꯑꯦꯇꯦꯛ ꯀꯌꯥꯔꯛ ꯆꯠꯊꯔꯛꯈꯤꯕ ꯂꯩꯈ꯭ꯔꯦ꯫ 2015ꯒꯤ ꯅꯕꯦꯝꯕꯔ ꯊꯥꯗꯁꯨ ꯄꯦꯔꯤꯁꯀꯤ ꯀꯦꯐꯦ ꯑꯃꯗꯤ ꯏꯟꯇꯔꯇꯦꯟꯃꯦꯟꯠ ꯚꯦꯅ꯭ꯌꯨ ꯑꯃꯗꯨ ꯁꯨꯁꯥꯏꯠ ꯕꯣꯝꯕꯔ ꯑꯃꯁꯨꯡ ꯒꯟꯃꯦꯟꯁꯤꯡꯅ ꯃꯇꯝ ꯑꯃꯠꯇ ꯑꯦꯇꯦꯛ ꯆꯠꯊꯗꯨꯅ ꯃꯤꯑꯣꯏ ꯀꯌꯥ ꯍꯥꯠꯈꯤꯕꯒꯤ ꯊꯧꯗꯣꯛ ꯊꯣꯛꯈꯤꯕ ꯂꯩꯈ꯭ꯔꯕꯅꯤ꯫ ꯃꯁꯤꯇ ꯅꯠꯇꯅ 2020ꯗꯒꯤ ꯁꯥꯃꯨꯑꯦꯜ ꯄꯥꯔꯇꯤ ꯀꯧꯕ ꯑꯣꯖꯥ ꯑꯃꯗ ꯆꯦꯆꯦꯟꯒꯤ ꯇꯤꯟꯑꯦꯖꯔ ꯑꯃꯅ ꯃꯉꯛ ꯀꯛꯇꯨꯅ ꯍꯥꯠꯈꯤꯕꯒꯤ ꯊꯧꯗꯣꯛ ꯊꯣꯛꯈ꯭ꯔꯦ꯫ ꯊꯧꯗꯣꯛ ꯑꯗꯨꯁꯨ ꯀ꯭ꯂꯥꯁꯔꯨꯝꯗ ꯐ꯭ꯔꯤꯗꯝ ꯑꯣꯐ ꯑꯦꯛꯁꯄ꯭ꯔꯦꯁꯟꯒꯤ ꯃꯇꯥꯡꯗ ꯄ꯭ꯔꯣꯐꯦꯠ ꯃꯨꯍꯝꯃꯗꯀꯤ ꯁꯛꯇꯝ ꯑꯃ ꯀꯥꯔꯇꯨꯟ ꯑꯣꯏꯅ ꯌꯦꯛꯇꯨꯅ ꯃꯦꯀꯤꯡ ꯇꯧꯔꯨꯕꯒꯤ ꯂꯃꯟ ꯈꯨꯝꯕ ꯑꯣꯏꯅ ꯆꯠꯊꯈꯤꯕꯅꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯄꯨꯡ 24ꯒꯤ ꯃꯅꯨꯡꯗ ꯄꯦꯂꯦꯁꯇꯤꯌꯟꯁꯤꯡ ꯒꯥꯖꯥ ꯁꯤꯇꯤ ꯊꯥꯗꯣꯛꯅꯕ ꯏꯖꯔꯦꯜꯗ ꯑꯀꯟꯕ ꯆꯦꯛꯁꯤꯟ ꯋꯥ ꯐꯣꯡꯗꯣꯛꯈ꯭ꯔꯦ꯫ ꯉꯁꯤ ꯏꯔꯥꯏ ꯅꯨꯃꯤꯠꯇ ꯏꯖꯔꯦꯜꯅ ꯄꯦꯂꯦꯁꯇꯤꯌꯟꯁꯤꯡꯗ ꯄꯨꯡ 24ꯒꯤ ꯃꯇꯝ ꯄꯤꯗꯨꯅ ꯃꯁꯤꯒꯤ ꯃꯅꯨꯡꯗ ꯒꯥꯖꯥ ꯁꯤꯇꯤ ꯃꯄꯨꯡ ꯐꯥꯅ ꯊꯥꯗꯣꯛꯂꯝꯂꯒ ꯆꯠꯈꯤꯒꯗꯕꯅꯤ ꯍꯥꯏꯅ ꯋꯥꯔꯅꯤꯡ ꯄꯤꯈ꯭ꯔꯦ꯫ ꯃꯁꯤ ꯏꯖꯔꯦꯜ ꯂꯥꯟꯃꯤꯁꯤꯡꯅ ꯍꯃꯥꯁꯁꯤꯡꯒꯤ ꯃꯊꯛꯇ ꯆꯠꯊꯒꯗꯕ ꯂꯃꯟ ꯁꯤꯡꯕꯒꯤ ꯑꯣꯐꯦꯟꯁꯤꯞ ꯁ꯭ꯇ꯭ꯔꯥꯏꯛ ꯑꯗꯨꯒꯤ ꯃꯥꯡꯑꯣꯏꯅꯅ ꯈꯪꯍꯟꯈꯤꯕꯅꯤ꯫ ꯁ꯭ꯇ꯭ꯔꯥꯏꯛ ꯑꯁꯤꯗ ꯏꯖꯔꯦꯜꯒꯤ ꯄꯨꯋꯥꯔꯤꯗ ꯈ꯭ꯋꯥꯏꯗꯒꯤ ꯃꯤꯁꯤ ꯃꯤꯅꯥ ꯊꯣꯛꯄ ꯊꯧꯗꯣꯛ ꯑꯃ ꯑꯣꯏꯍꯧꯔꯒꯅꯤ ꯍꯥꯏꯕ ꯋꯥꯐꯝꯁꯨ ꯐꯣꯡꯗꯣꯔꯛꯂꯤ꯫ ꯌꯨꯅꯥꯏꯇꯦꯗ ꯅꯦꯁꯟꯒꯤ ꯃꯥꯏꯀꯩꯗꯒꯤ ꯄꯤꯔꯛꯄ ꯄꯥꯎꯗ ꯍꯥꯏ, ꯑꯁꯤꯒꯨꯝꯂꯕ ꯒꯥꯖꯥ ꯁꯤꯇꯤ ꯊꯥꯗꯣꯛꯅꯕ ꯅꯤꯡꯁꯤꯡ ꯋꯥꯐꯝ ꯑꯁꯤ ꯏꯖꯔꯦꯜꯅ ꯉꯔꯥꯡ ꯁꯒꯣꯜꯁꯦꯟ ꯅꯨꯃꯤꯠꯀꯤ ꯑꯍꯤꯡ ꯅꯣꯡꯌꯥꯏ ꯃꯃꯥꯡꯗ ꯐꯣꯡꯗꯣꯛꯈꯤꯕꯅꯤ꯫ ꯅꯨꯃꯤꯠ 6ꯅꯤ ꯍꯧꯖꯤꯟꯈ꯭ꯔꯕ ꯂꯥꯟꯐꯝ ꯑꯁꯤꯗ ꯍꯃꯥꯁꯀꯤ ꯒꯟꯃꯦꯟꯁꯤꯡꯅ ꯒꯥꯖꯥ ꯏꯟꯀ꯭ꯂꯦꯞꯀꯤ ꯑꯀꯣꯏꯕꯗ ꯂꯩꯕ ꯕꯣꯔꯗꯔ ꯕꯦꯔꯤꯌꯔꯁꯤꯡ ꯃꯄꯨꯡ ꯐꯥꯅ ꯊꯨꯒꯥꯏꯔꯒ ꯏꯖꯔꯦꯜꯒꯤ ꯃꯤꯑꯣꯏ 1,200ꯒꯤ ꯃꯊꯛꯇ ꯍꯥꯠꯈ꯭ꯔꯕꯅꯤ꯫ ꯊꯣꯛꯈꯤꯕ ꯊꯧꯗꯣꯛ ꯑꯗꯨꯃꯛ ꯌꯨꯅꯥꯏꯇꯦꯗ ꯁ꯭ꯇꯦꯠꯁꯀꯤ 9/11ꯒꯤ ꯊꯧꯗꯣꯛ ꯑꯗꯨꯒ ꯆꯥꯡꯗꯝꯅꯕ ꯌꯥꯏ ꯍꯥꯏꯕ ꯋꯥꯐꯝ ꯐꯣꯡꯗꯣꯔꯛꯈꯤꯕꯅꯤ꯫ ꯏꯖꯔꯦꯜꯅ ꯊꯝꯂꯤꯕ ꯄꯨꯡ 24ꯒꯤ ꯃꯅꯨꯡꯗ ꯒꯥꯖꯥ ꯁ꯭ꯇ꯭ꯔꯤꯞꯀꯤ ꯃꯤꯑꯣꯏ ꯄꯨꯝꯅꯃꯛ ꯆꯠꯈꯤꯅꯕ ꯐꯣꯡꯗꯣꯔꯛꯂꯤꯕ ꯋꯥꯐꯝ ꯑꯁꯤꯒꯤ ꯃꯇꯥꯡꯗ ꯌꯨꯅꯥꯏꯇꯦꯗ ꯅꯦꯁꯟꯁꯀꯤ ꯃꯥꯏꯀꯩꯗꯒꯤ ꯄꯤꯔꯛꯄ ꯄꯥꯎꯗ ꯍꯥꯏ, ꯊꯧꯗꯣꯛ ꯑꯗꯨꯅ ꯃꯤꯑꯣꯏ ꯃꯤꯂꯤꯌꯟ 1.1, ꯍꯥꯏꯕꯗꯤ ꯒꯥꯖꯥ ꯁ꯭ꯇ꯭ꯔꯤꯞꯀꯤ ꯃꯤꯑꯣꯏ ꯇꯪꯈꯥꯏ ꯑꯃꯔꯣꯝꯒꯤ ꯃꯌꯥ ꯉꯝꯈꯩ ꯄꯔꯤꯡꯒꯤ ꯈꯥ ꯃꯥꯏꯀꯩꯗ ꯄꯨꯟꯅ ꯍꯣꯡꯗꯣꯛꯈꯤꯕ ꯍꯥꯏꯕꯁꯤ ꯑꯣꯏꯊꯣꯛꯄ ꯋꯥꯒꯗꯕ ꯊꯧꯗꯣꯛꯅꯤ꯫ ꯃꯔꯝ ꯑꯗꯨꯅ ꯑꯊꯨꯕ ꯃꯇꯝꯗ ꯏꯖꯔꯦꯜꯅ ꯐꯣꯡꯗꯣꯛꯈꯤꯕ ꯋꯥꯐꯝ ꯑꯗꯨ ꯑꯃꯨꯛ ꯍꯟꯅ ꯈꯟꯅꯅꯕꯒꯤ ꯑꯥꯄꯤꯜ ꯇꯧꯔꯛꯂꯤ꯫ ꯇꯥꯟꯖꯥ ꯑꯁꯤꯗ ꯉꯁꯤ ꯍꯃꯥꯁꯀꯤ ꯃꯥꯏꯀꯩꯗꯒꯤ ꯐꯣꯡꯗꯣꯔꯛꯄꯗ ꯏꯖꯔꯦꯜꯅ ꯆꯠꯊꯔꯛꯄ ꯁ꯭ꯇ꯭ꯔꯥꯏꯛꯅ ꯐꯣꯔꯦꯅꯔ ꯌꯥꯎꯅ ꯃꯈꯣꯏꯒꯤ ꯍꯣꯁꯇꯦꯖ 13 ꯍꯥꯠꯈ꯭ꯔꯦ꯫ ꯍꯥꯟꯅꯁꯨ ꯏꯖꯔꯦꯜꯒꯤ ꯁ꯭ꯇ꯭ꯔꯥꯏꯛꯇ ꯍꯣꯁꯇꯦꯖ ꯃꯔꯤ ꯁꯤꯈ꯭ꯔꯦ ꯍꯥꯏꯅ ꯈꯪꯍꯟꯈꯤꯕ ꯂꯩꯈ꯭ꯔꯕꯅꯤ꯫ ꯈ꯭ꯋꯥꯏꯗꯒꯤ ꯅꯧꯅ ꯃꯤꯁꯤ ꯃꯤꯅꯥꯒꯤ ꯊꯧꯗꯣꯛ ꯊꯣꯛꯍꯜꯂꯛꯈꯤꯕ ꯑꯁꯤ ꯏꯖꯔꯦꯜꯒꯤ ꯐꯥꯏꯇꯔ ꯖꯦꯠꯁꯤꯡꯅ ꯇꯣꯉꯥꯟ ꯇꯣꯉꯥꯟꯕ ꯃꯐꯝ ꯃꯉꯥꯗ ꯇꯥꯔꯒꯦꯠ ꯇꯧꯗꯨꯅ ꯕꯣꯝꯒꯤ ꯂꯥꯟ ꯆꯠꯊꯔꯛꯄꯗꯒꯤꯅꯤ ꯍꯥꯏꯔꯤ꯫ ꯒꯥꯖꯥꯒꯤ ꯍꯦꯜꯊ ꯃꯤꯅꯤꯁꯇ꯭ꯔꯤꯅ ꯄꯤꯔꯛꯄ ꯋꯥꯐꯝ ꯑꯃꯗ ꯍꯥꯏ, ꯏꯖꯔꯦꯜꯅ ꯍꯧꯖꯤꯛꯁꯨ ꯂꯃꯟ ꯈꯨꯝꯕ ꯑꯣꯏꯅ ꯒꯥꯖꯥꯗ ꯇꯥꯔꯒꯦꯠ ꯇꯧꯗꯨꯅ ꯂꯥꯟ ꯆꯠꯊꯔꯤ꯫ ꯃꯈꯣꯏꯅ ꯅꯣꯡꯃꯩ ꯃꯔꯨ ꯂꯤꯁꯤꯡ ꯀꯌꯥ ꯂꯦꯞꯇꯅ ꯀꯥꯞꯁꯤꯜꯂꯛꯂꯤ꯫ ꯃꯈꯣꯏꯒꯤ ꯁ꯭ꯇ꯭ꯔꯥꯏꯛ ꯑꯁꯤꯗ ꯄꯤꯛꯂꯤꯕ ꯑꯉꯥꯡ 500 ꯌꯥꯎꯅ ꯃꯤꯑꯣꯏ 1,530 ꯂꯩꯍꯟꯈꯤꯗ꯭ꯔꯦ꯫ ꯊꯧꯗꯣꯛ ꯑꯁꯤꯒꯤ ꯃꯇꯨꯡꯗ ꯉꯁꯤ ꯏꯖꯔꯦꯜ ꯂꯥꯟꯃꯤꯁꯤꯡꯅ ꯒꯖꯥꯗ ꯂꯩꯔꯤꯕ ꯃꯤꯄꯨꯝ ꯈꯨꯗꯤꯡꯃꯛ ꯈꯥ ꯊꯪꯕ ꯃꯥꯏꯀꯩ ꯋꯥꯗꯤ ꯒꯖꯥ ꯆꯠꯈꯤꯅꯕ ꯑꯀꯟꯕ ꯋꯥꯐꯝ ꯐꯣꯡꯗꯣꯛꯄꯒ ꯂꯣꯏꯅꯅ ꯃꯊꯪꯒꯤ ꯅꯨꯃꯤꯠꯇꯒꯤ ꯏꯖꯔꯦꯜ ꯗꯤꯐꯦꯟꯁ ꯐꯣꯔꯁꯅ ꯒꯖꯥ ꯁꯤꯇꯤ ꯃꯅꯨꯡꯗ ꯃꯄꯨꯡ ꯐꯥꯕ ꯑꯣꯄꯔꯦꯁꯟ ꯆꯠꯊꯕ ꯍꯧꯔꯒꯅꯤ꯫ ꯃꯔꯝ ꯑꯗꯨꯅ ꯃꯤꯆꯝ ꯃꯤꯌꯥꯝꯁꯤꯡ ꯁꯣꯛꯇꯅꯕ ꯃꯥꯡꯖꯧꯅꯅ ꯆꯠꯈꯤꯅꯕꯒꯤ ꯃꯇꯝ ꯄꯤꯕꯅꯤ ꯍꯥꯏꯅ ꯐꯣꯡꯗꯣꯔꯛꯂꯤ꯫ ꯍꯧꯖꯤꯛꯁꯨ ꯍꯃꯥꯁ ꯇꯦꯔꯣꯔꯤꯁꯁꯤꯡ ꯒꯖꯥ ꯁꯤꯇꯤ ꯃꯅꯨꯡꯗ ꯂꯩꯕ ꯇꯅꯦꯜꯁꯤꯡ, ꯂꯩꯕꯥꯛ ꯃꯅꯨꯡꯗ ꯁꯥꯕ ꯌꯨꯝꯁꯤꯡ, ꯃꯤ ꯌꯥꯝꯅ ꯂꯩꯕ ꯕꯤꯜꯗꯤꯡꯁꯤꯡꯒꯤ ꯃꯅꯨꯡꯗ ꯑꯃꯗꯤ ꯃꯤꯆꯝ ꯃꯤꯌꯥꯝꯅ ꯅꯝꯅ ꯂꯩꯕ ꯃꯐꯝꯁꯤꯡꯗ ꯂꯣꯠꯇꯨꯅ ꯂꯩꯔꯤ ꯍꯥꯏꯕ ꯈꯪꯂꯦ ꯍꯥꯏꯅ ꯏꯖꯔꯦꯜ ꯂꯥꯟꯃꯤꯅ ꯐꯣꯡꯗꯣꯔꯛꯈ꯭ꯔꯦ꯫ ꯒꯖꯥꯗ ꯊꯕꯛ ꯇꯧꯔꯤꯕ ꯌꯨꯅꯥꯏꯇꯦꯗ ꯅꯦꯁꯟꯒꯤ ꯑꯣꯐꯤꯁꯤꯌꯦꯜꯁꯤꯡꯅ ꯍꯥꯟꯅꯅ ꯏꯖꯔꯦꯜ ꯂꯥꯟꯃꯤꯁꯤꯡꯅ ꯃꯈꯣꯏꯗ ꯄꯨꯡ 24ꯒꯤ ꯃꯅꯨꯡꯗ ꯒꯖꯥ ꯁ꯭ꯇ꯭ꯔꯤꯞ ꯊꯥꯗꯣꯛꯅꯕ ꯄꯥꯎ ꯄꯤꯔꯛꯈꯤꯕ ꯂꯩꯈ꯭ꯔꯦ ꯍꯥꯏꯅ ꯐꯣꯡꯗꯣꯔꯛꯈ꯭ꯔꯦ꯫ ꯆꯠꯊꯔꯤꯕ ꯂꯥꯟ ꯑꯁꯤꯒ ꯂꯣꯏꯅꯅ ꯉꯔꯥꯡ ꯁꯒꯣꯜꯁꯦꯟ ꯅꯨꯃꯤꯠꯇ ꯌꯨꯅꯥꯏꯇꯦꯗ ꯁ꯭ꯇꯦꯠꯁꯀꯤ ꯁꯦꯀ꯭ꯔꯦꯇꯔꯤ ꯑꯣꯐ ꯁ꯭ꯇꯦꯠ ꯑꯦꯟꯇꯣꯅꯤ ꯕ꯭ꯂꯤꯟꯀꯦꯟꯅ ꯑꯄꯨꯟꯕ ꯄꯥꯎꯒꯤ ꯃꯤꯐꯝ ꯑꯃꯗ ꯍꯥꯏ, ꯆꯠꯊꯔꯤꯕ ꯏꯖꯔꯦꯜ ꯑꯃꯗꯤ ꯍꯃꯥꯁꯀꯤ ꯂꯥꯟ ꯑꯁꯤꯗ ꯌꯨꯅꯥꯏꯇꯦꯗ ꯁ꯭ꯇꯦꯠꯁꯀꯤ ꯃꯥꯏꯀꯩꯗꯒꯤ ꯑꯉꯝꯕ ꯃꯇꯦꯡ ꯄꯥꯡꯒꯅꯤ꯫ ꯃꯔꯝ ꯑꯗꯨꯅ ꯏꯖꯔꯦꯜ ꯂꯥꯟꯃꯤꯁꯤꯡꯅꯁꯨ ꯃꯁꯥꯒꯤ ꯃꯔꯝꯗꯝ ꯉꯥꯛꯊꯣꯛꯆꯅꯕꯒꯤꯗꯃꯛꯇ ꯆꯞ ꯆꯥꯕ ꯊꯧꯅꯥ ꯂꯩꯒꯗꯕꯅꯤ ꯍꯥꯏꯕ ꯋꯥꯐꯝ ꯐꯣꯡꯗꯣꯛꯈꯤꯕ ꯂꯩꯈ꯭ꯔꯕꯅꯤ꯫ ꯑꯗꯨꯒ ꯃꯊꯪ ꯑꯞꯗꯦꯠ ꯑꯁꯤꯅ ꯏꯖꯔꯦꯜ ꯑꯣꯔꯗꯔꯒꯤ ꯃꯥꯌꯣꯛꯇ ꯍꯃꯥꯁꯁꯤꯡꯅ ꯒꯖꯥꯗ ꯂꯩꯕ ꯃꯤꯑꯣꯏꯁꯤꯡꯗ ꯃꯈꯥ ꯇꯥꯅ ꯂꯩꯊꯅꯕ ꯈꯪꯍꯟꯈ꯭ꯔꯦ꯫ ꯃꯤꯑꯣꯏ ꯃꯤꯂꯤꯌꯟ 1 ꯍꯦꯟꯅ ꯂꯩꯔꯤꯕ ꯒꯖꯥ ꯁ꯭ꯇ꯭ꯔꯤꯞꯀꯤ ꯃꯤꯑꯣꯏꯁꯤꯡ ꯄꯨꯡ 24ꯒꯤ ꯃꯅꯨꯡꯗ ꯃꯐꯝ ꯑꯗꯨ ꯊꯥꯗꯣꯛꯇꯨꯅ ꯆꯠꯈꯤꯅꯕ ꯏꯖꯔꯦꯜꯒꯤ ꯃꯥꯏꯀꯩꯗꯒꯤ ꯑꯀꯟꯕ ꯋꯥꯐꯝ ꯐꯣꯡꯗꯣꯔꯛꯈꯤꯕ ꯂꯩꯔꯕꯁꯨ, ꯉꯁꯤ ꯏꯔꯥꯏ ꯅꯨꯃꯤꯠꯇ ꯄꯦꯂꯦꯁꯇꯥꯏꯟꯗ ꯂꯩꯕ ꯃꯁꯖꯤꯗꯇꯒꯤ ꯄꯤꯔꯛꯄ ꯋꯥꯔꯣꯜꯗ ꯒꯖꯥ ꯁ꯭ꯇ꯭ꯔꯤꯞꯇ ꯂꯩꯔꯤꯕ ꯃꯤꯄꯨꯝ ꯈꯨꯗꯤꯡꯃꯛ ꯃꯈꯣꯏ ꯃꯈꯣꯏꯒꯤ ꯃꯌꯨꯝ ꯊꯥꯗꯣꯛꯇꯅ ꯂꯩꯅꯕꯒꯤ ꯋꯥꯐꯝ ꯐꯣꯡꯗꯣꯛꯈ꯭ꯔꯦ꯫ ꯃꯁꯤꯒꯤ ꯃꯔꯝꯗꯤ ꯒꯖꯥ ꯁ꯭ꯇ꯭ꯔꯤꯞꯀꯤ ꯃꯤꯌꯥꯝꯅ ꯈꯥ ꯊꯪꯕ ꯃꯥꯏꯀꯩꯗ ꯑꯃꯨꯛ ꯍꯟꯅ ꯆꯠꯄ ꯃꯇꯝꯗ ꯏꯖꯔꯦꯜ ꯂꯥꯟꯃꯤꯅ ꯂꯩꯃꯥꯏꯒꯤ ꯂꯥꯟ ꯆꯠꯊꯔꯛꯇꯨꯅ ꯍꯦꯟꯅ ꯈꯨꯗꯣꯡꯊꯤꯕ ꯅꯪꯕꯒꯤ ꯑꯣꯏꯊꯣꯛꯄ ꯂꯩ ꯍꯥꯏꯕꯒꯤꯗꯃꯛꯇꯅꯤ꯫ 1973ꯗ ꯑꯔꯕ ꯏꯖꯔꯦꯜ ꯋꯥꯔ ꯊꯣꯛꯈ꯭ꯔꯕ ꯃꯇꯨꯡꯗ ꯍꯟꯗꯛ ꯊꯣꯛꯈ꯭ꯔꯕ ꯏꯖꯔꯦꯜ ꯂꯥꯟꯃꯤ ꯑꯃꯗꯤ ꯄꯦꯂꯦꯁꯇꯥꯏꯟ ꯇꯦꯔꯣꯔꯤꯁ ꯒ꯭ꯔꯨꯞ ꯑꯣꯏꯔꯤꯕ ꯍꯃꯥꯁꯁꯤꯡꯒ ꯊꯦꯡꯅꯔꯤꯕ ꯂꯥꯟꯊꯦꯡ ꯑꯁꯤ ꯌꯥꯝꯅ ꯂꯨꯕ ꯇꯥꯟꯐꯝ ꯑꯃꯗ ꯂꯩꯔꯤ꯫ ꯏꯖꯔꯦꯜ ꯂꯥꯟꯃꯤꯁꯤꯡꯅ ꯍꯥꯟꯅꯗꯒꯤ ꯍꯧꯅ ꯈ꯭ꯋꯥꯏꯗꯒꯤ ꯀꯟꯕ ꯑꯦꯌꯔ ꯁ꯭ꯇ꯭ꯔꯥꯏꯛꯁꯤꯡ ꯒꯖꯥ ꯁ꯭ꯇ꯭ꯔꯤꯞꯇ ꯆꯠꯊꯕ ꯍꯧꯔꯛꯈ꯭ꯔꯦ꯫ ꯃꯈꯥ ꯇꯥꯅꯁꯨ ꯍꯦꯟꯅ ꯀꯟꯕ ꯁ꯭ꯇ꯭ꯔꯥꯏꯛ ꯆꯠꯊꯗꯨꯅ ꯒꯖꯥ ꯁ꯭ꯇ꯭ꯔꯤꯞꯇ ꯂꯩꯕ ꯍꯃꯥꯁ ꯄꯨꯝꯅꯃꯛ ꯄꯥꯛꯇꯛꯅꯅ ꯅꯩꯈꯥꯏꯕꯒꯤ ꯈꯣꯡꯖꯪ ꯆꯪꯁꯤꯜꯂꯛꯂꯒꯅꯤ ꯍꯥꯏꯅ ꯐꯣꯡꯗꯣꯔꯛꯂꯤ꯫ ꯒꯖꯥꯒꯤ ꯑꯦꯅꯥꯂꯤꯁ ꯇꯂꯥꯜ ꯑꯣꯀꯥꯜꯅ ꯐꯣꯡꯗꯣꯔꯛꯄꯗ, ꯍꯟꯗꯛ ꯏꯖꯔꯦꯜꯒꯤ ꯃꯥꯏꯀꯩꯗꯒꯤ ꯒꯖꯥꯒꯤ ꯃꯤꯌꯥꯝꯕꯨ ꯑꯇꯣꯞꯄ ꯃꯐꯝ ꯑꯃꯗ ꯍꯣꯡꯗꯣꯛꯈꯤꯅꯕ ꯑꯀꯟꯕ ꯋꯥꯐꯝ ꯊꯝꯂꯛꯂꯤꯕ ꯑꯁꯤꯒꯤ ꯆꯞ ꯆꯥꯕ ꯄꯥꯟꯗꯝꯗꯤ ꯒꯖꯥꯗ ꯂꯩꯔꯤꯕ ꯄꯦꯂꯦꯁꯇꯥꯏꯟ ꯃꯤꯌꯥꯝꯕꯨ ꯅꯥꯛꯕꯥ ꯃꯥꯁ ꯗꯤꯁꯄꯣꯖꯤꯁꯟꯗ ꯏꯟꯁꯤꯟꯗꯨꯅ ꯊꯝꯅꯕꯒꯤ ꯄꯥꯟꯗꯝꯅꯤ ꯍꯥꯏꯅ ꯐꯣꯡꯗꯣꯔꯛꯈ꯭ꯔꯦ꯫ ꯇꯥꯟꯖꯥꯁꯤꯗ ꯏꯖꯔꯦꯜ ꯃꯤꯂꯤꯇꯔꯤꯒꯤ ꯃꯥꯏꯀꯩꯗꯒꯤ ꯐꯣꯡꯗꯣꯔꯛꯄꯗ, ꯒꯖꯥꯗ ꯂꯩꯔꯤꯕ ꯃꯤꯆꯝ ꯃꯤꯌꯥꯝꯁꯤꯡ ꯈꯥꯔꯣꯝ ꯃꯥꯏꯀꯩꯗ ꯅꯁꯥ ꯅꯁꯥꯒꯤ ꯁꯥꯐꯒꯗꯕ ꯃꯈꯣꯏꯒꯤ ꯏꯃꯨꯡ ꯃꯅꯨꯡꯒꯤ ꯐꯅꯕꯒꯤ ꯈꯜꯂꯒ ꯆꯠꯍꯧꯔꯣ꯫ ꯅꯈꯣꯏꯅ ꯃꯇꯝ ꯄꯨꯝꯕꯗ ꯍꯃꯥꯁ ꯇꯦꯔꯣꯔꯤꯁꯁꯤꯡꯒꯤ ꯂꯥꯞꯊꯣꯛꯅ ꯂꯩꯅꯕ ꯍꯣꯠꯅꯧ꯫ ꯍꯃꯥꯁꯁꯤꯡꯅ ꯅꯈꯣꯏꯕꯨ ꯍ꯭ꯌꯨꯃꯦꯟ ꯁꯤꯜ ꯑꯣꯏꯅ ꯁꯤꯖꯤꯟꯅꯔꯤꯕꯅꯤ꯫ ꯍꯃꯥꯁ ꯇꯦꯔꯣꯔꯤꯁꯁꯤꯡ ꯒꯥꯖꯥ ꯁꯤꯇꯤ ꯃꯅꯨꯡꯒꯤ ꯇꯅꯦꯜ ꯑꯃꯗꯤ ꯂꯩꯅꯨꯡꯒꯤ ꯌꯨꯝꯁꯤꯡꯗ ꯂꯣꯠꯇꯨꯅ ꯂꯩꯔꯤ ꯍꯥꯏꯕ ꯈꯪꯂꯦ ꯍꯥꯏꯕ ꯋꯥꯐꯝ ꯐꯣꯡꯗꯣꯔꯛꯈ꯭ꯔꯦ꯫ ꯍꯃꯥꯁꯀꯤ ꯃꯥꯏꯀꯩꯗꯒꯤ ꯐꯣꯡꯗꯣꯔꯛꯄꯗ ꯃꯤꯌꯥꯝꯅ ꯁꯛꯈꯪꯅꯔꯕ ꯙꯔꯃꯒꯤ ꯂꯥꯏꯅꯤꯡꯕ ꯋꯥꯌꯦꯜ ꯑꯜ ꯖꯔꯗꯁꯨ ꯏꯖꯔꯦꯜꯒꯤ ꯑꯦꯌꯔ ꯁ꯭ꯇ꯭ꯔꯥꯏꯛꯇ ꯒꯥꯖꯥꯗ ꯁꯤꯈ꯭ꯔꯦ꯫ ꯃꯍꯥꯛꯀꯤ ꯃꯆꯥꯅꯨꯄꯥꯁꯨ ꯆꯌꯣꯜ ꯈꯔꯒꯤ ꯃꯃꯥꯡꯗ ꯕꯣꯔꯗꯔ ꯄ꯭ꯔꯣꯇꯦꯁ ꯑꯃꯗ ꯁꯔꯨꯛ ꯌꯥꯔꯨꯕꯗ ꯍꯥꯠꯄꯤꯈ꯭ꯔꯦ ꯍꯥꯏꯅ ꯐꯣꯡꯗꯣꯔꯛꯈ꯭ꯔꯦ꯫ ꯇꯥꯟꯖꯥ ꯑꯁꯤꯗ ꯍꯃꯥꯁꯀꯤ ꯏꯟꯇꯤꯔꯤꯌꯔ ꯃꯤꯅꯤꯁꯇ꯭ꯔꯤꯒꯤ ꯋꯥꯉꯥꯡꯂꯣꯏ ꯑꯌꯥꯗ ꯑꯜ ꯕꯣꯖꯣꯝꯅ ꯄ꯭ꯔꯤꯊꯤꯕꯤꯒꯤ ꯇꯣꯉꯥꯟ ꯇꯣꯉꯥꯟꯕ ꯃꯐꯝꯗ ꯂꯩꯔꯤꯕ ꯑꯔꯕꯁꯤꯡ, ꯂꯩꯕꯥꯛꯁꯤꯒꯤ ꯉꯝꯈꯩꯗ ꯂꯩꯔꯤꯕ ꯑꯔꯕ ꯃꯤꯌꯥꯝꯅ ꯒꯥꯖꯥꯒꯤ ꯃꯤꯌꯥꯝꯗ ꯃꯇꯦꯡ ꯄꯥꯡꯕꯤꯌꯨ ꯍꯥꯏꯅ ꯑꯄꯤꯜ ꯇꯧꯔꯛꯂꯤ꯫ ꯚꯤꯗꯤꯑꯣꯁꯤ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.